ꯈꯜꯂꯨꯗꯦ ꯑꯩꯅ ꯃꯪꯗ ꯐꯥꯎꯕ ꯍꯦꯛ ꯃꯪꯂꯨꯗꯦ ꯑꯁꯨꯛ ꯊꯤꯅ ꯅꯤꯡꯉꯝꯗꯕ ꯐꯥꯎꯔꯛꯀꯅꯤ ꯍꯥꯏꯕ ꯑꯩꯒꯤꯗꯃꯛ ꯐꯅꯕꯇ ꯈꯟꯕꯤꯈꯤꯕ ꯑꯩꯅꯗꯤ ꯅꯪꯕꯨ ꯀꯌꯥꯗ ꯊꯧꯁꯥꯕꯤꯈꯤꯗꯕ 이콧다 방라바 땅라바 마니마부 ꯑꯩꯅ ꯇꯔꯥꯏ ꯈꯟꯗꯨꯅ ꯍꯨꯟꯗꯣꯛꯂꯨꯕ 이소이그래 ꯅꯪ ꯑꯝꯇꯗꯤ ꯍꯜꯂꯛꯈꯣ ꯑꯃꯨꯛꯇꯪ 이랄세 야ꯖꯔꯦꯍꯜꯂꯛꯈꯣ ꯑꯃꯨꯛꯇꯪ 이랄세 야ꯖꯔꯦ ꯈꯜꯂꯨꯗꯦ ꯑꯩꯅ ꯃꯪꯗ ꯐꯥꯎ ꯍꯦꯛ ꯃꯪꯂꯨꯗꯦ ꯑꯁꯨꯛ ꯊꯤꯅ ꯅꯤꯡꯉꯝꯗꯕ ꯐꯥꯎꯔꯛꯀꯅꯤ ꯍꯥꯏꯕ ꯑꯩꯒꯤꯗꯃꯛ ꯐꯅꯕꯗ ꯈꯟꯕꯤꯈꯤꯕ ꯑꯩꯅꯗꯤ ꯅꯪꯕꯨ ꯀꯌꯥꯗ ꯊꯧꯁꯥꯕꯤꯈꯤꯗꯕ 이콧ꯇ ꯐꯪꯂꯕ ꯇꯥꯡꯂꯕ ꯃꯅꯤ ꯑꯃꯕꯨ ꯑꯩꯅ ꯇꯔꯥꯏ ꯈꯟꯗꯨꯅ ꯍꯨꯟꯗꯣꯛꯂꯨꯕ ꯑꯩ ꯁꯣꯏꯈ꯭ꯔꯦ ꯅꯪ ꯑꯝꯇꯗꯤ ꯍꯜꯂꯛꯈꯣ